ꯉꯔꯥꯡ ꯑꯍꯤꯡ ꯅꯣꯡꯌꯥꯏ ꯃꯇꯨꯡ ꯄꯨꯡ 1:30ꯔꯣꯝ ꯇꯥꯕ ꯃꯇꯝꯗꯁꯨ ꯐꯌꯦꯡ ꯆꯤꯡ ꯈꯨꯅꯧ ꯂꯩꯀꯥꯏꯗ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯟꯗꯨꯅ ꯂꯥꯟꯗꯥꯔꯛꯄꯒꯤ ꯊꯧꯗꯣꯛꯇ ꯈꯨꯟꯖꯥ ꯑꯃ ꯁꯤꯔꯦ, ꯑꯃꯅ ꯁꯣꯛꯇꯨꯅ ꯔꯤꯝꯁ ꯍꯣꯁꯄꯤꯇꯥꯜꯗ ꯂꯥꯏꯀꯟꯅꯈ꯭ꯔꯦ ꯍꯥꯏꯔꯤ꯫ ꯊꯧꯗꯣꯛ ꯑꯗꯨ ꯂꯩꯈꯤꯗꯕ ꯃꯤꯑꯣꯏ ꯑꯗꯨ ꯈꯨꯜ ꯑꯗꯨꯃꯛꯇꯗꯒꯤ ꯑꯉꯣꯝ ꯕꯁꯟꯇ ꯑꯦꯂꯥꯏꯁ ꯗꯥꯛꯇꯔ ꯖꯥꯎ, ꯑꯄꯣꯛꯄ ꯑꯉꯣꯝ ꯏꯉꯣꯖꯥꯎ ꯀꯧꯏ꯫ ꯑꯗꯨꯒ ꯁꯣꯛꯂꯕ ꯃꯤꯑꯣꯏ ꯑꯗꯨꯒꯤ ꯃꯃꯤꯡꯅ ꯑꯉꯣꯝ ꯄ꯭ꯔꯦꯝꯖꯤꯠ, ꯆꯍꯤ 22, ꯑꯄꯣꯛꯄ ꯏꯉꯣ ꯀꯧꯏ꯫ ꯃꯍꯥꯛꯀꯤ ꯑꯣꯏ ꯊꯪꯕ ꯂꯦꯡꯖꯨꯝꯗ ꯅꯣꯡꯃꯩ ꯃꯔꯨ ꯑꯃ ꯄꯥꯟꯕꯗꯒꯤ ꯍꯧꯖꯤꯛ ꯍꯧꯖꯤꯛ ꯔꯤꯝꯁ ꯍꯣꯁꯄꯤꯇꯥꯜꯗ ꯂꯥꯏꯀꯟꯅꯔꯤ꯫ ꯂꯩꯈꯤꯗ꯭ꯔꯕ ꯑꯉꯣꯝ ꯕꯁꯟꯇ ꯑꯦꯂꯥꯏꯁ ꯗꯥꯛꯇꯔ ꯖꯥꯎ ꯊꯧꯗꯣꯛ ꯊꯣꯛꯐꯝꯗ ꯂꯥꯏꯀꯟꯅꯕ ꯉꯝꯗꯅ ꯂꯩꯈꯤꯗꯕꯅꯤ ꯍꯥꯏꯔꯤ꯫ ꯃꯍꯥꯛꯀꯤ ꯃꯁꯥꯗ ꯅꯣꯡꯃꯩ ꯃꯔꯨ ꯑꯅꯤ ꯄꯥꯟꯕꯒꯤ ꯗꯥꯛꯐꯝ ꯂꯩ ꯍꯥꯏꯅꯁꯨ ꯄꯥꯎ ꯑꯁꯤꯅ ꯃꯈꯥ ꯇꯥꯔꯤ꯫ ꯄꯥꯎ ꯑꯁꯤꯅ ꯍꯥꯏ, ꯍꯧꯖꯤꯛ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯐꯌꯦꯡ ꯆꯤꯡ ꯈꯨꯅꯧ ꯂꯩꯀꯥꯏꯒꯤ ꯈꯨꯟꯖꯥꯁꯤꯡꯅ ꯈꯨꯜ ꯑꯗꯨꯒꯤ ꯃꯐꯝ ꯑꯅꯤꯗ ꯕꯪꯀꯔ ꯑꯅꯤ ꯁꯥꯗꯨꯅ ꯈꯨꯜꯁꯤꯡ ꯑꯗꯨ ꯅꯨꯃꯤꯗꯥꯡꯒꯤ ꯃꯇꯝꯗ ꯉꯥꯛ ꯁꯦꯟꯕꯒꯤ ꯊꯕꯛ ꯆꯠꯊꯩ ꯍꯥꯏꯔꯤ꯫ ꯉꯔꯥꯡꯁꯨ ꯃꯍꯧꯁꯥꯒꯨꯝꯅ ꯈꯨꯟꯖꯥ 30ꯅ ꯗ꯭ꯌꯨꯇꯤ ꯇꯥꯈꯤ꯫ ꯗ꯭ꯌꯨꯇꯤ ꯇꯥꯔꯤꯉꯩ ꯃꯇꯝ ꯑꯗꯨꯗ ꯑꯃꯝꯕꯒꯤ ꯈꯨꯗꯣꯡꯆꯥꯕ ꯂꯧꯗꯨꯅ ꯀꯨꯀꯤ ꯈꯨꯠꯂꯥꯏ ꯄꯥꯏꯕꯁꯤꯡ ꯆꯪꯁꯤꯜꯂꯒ ꯅꯣꯡꯃꯩ ꯀꯥꯞꯁꯤꯜꯂꯛꯈꯤꯕꯅꯤ ꯍꯥꯏꯔꯤ꯫ ꯃꯗꯨꯗ ꯈꯨꯟꯖꯥꯁꯤꯡꯅꯁꯨ ꯍꯟꯗꯨꯅ ꯅꯣꯡꯃꯩ ꯀꯥꯞꯈꯤ꯫ ꯆꯥꯎꯔꯥꯛꯅ ꯃꯥꯏꯀꯩ ꯑꯅꯤꯃꯛꯇ ꯄꯨꯡꯈꯥꯏ ꯑꯃꯔꯣꯝ ꯅꯣꯡꯃꯩ ꯀꯥꯞꯅꯔꯕ ꯃꯇꯨꯡ ꯀꯨꯀꯤ ꯈꯨꯠꯂꯥꯏ ꯄꯥꯏꯕꯁꯤꯡ ꯑꯗꯨ ꯃꯐꯝ ꯑꯗꯨꯗꯒꯤ ꯅꯥꯟꯊꯣꯛꯇꯨꯅ ꯆꯦꯟꯈꯤꯕꯅꯤ ꯍꯥꯏꯔꯤ꯫ ꯍꯧꯖꯤꯛ ꯍꯧꯖꯤꯛ ꯔꯤꯝꯁ ꯍꯣꯁꯄꯤꯇꯥꯜꯗ ꯁꯣꯛꯇꯨꯅ ꯂꯥꯏꯀꯟꯅꯔꯤꯕ ꯑꯉꯣꯝ ꯄ꯭ꯔꯦꯝꯖꯤꯠꯀꯤ ꯃꯈꯨꯔꯥ ꯑꯉꯣꯝ ꯖꯗꯨꯃꯅꯤꯒ ꯃꯃꯤ ꯇꯤꯚꯤꯒ ꯎꯅꯕ ꯑꯃꯗ ꯃꯍꯥꯛꯅ ꯍꯥꯏꯈꯤ꯫ ꯊꯣꯛꯈꯤꯕ ꯊꯧꯗꯣꯛꯁꯤ ꯁꯨꯃꯥꯏꯅ ꯇꯧꯕꯅꯤ꯫ ꯑꯩꯈꯣꯏꯒꯤ ꯅꯨꯡꯇꯤꯒꯤ ꯑꯣꯏꯅ ꯑꯩꯈꯣꯏꯒꯤ ꯍꯌꯦꯡ ꯈꯨꯟꯒꯤ ꯑꯣꯏꯅ ꯑꯩꯈꯣꯏꯒꯤ ꯍꯌꯦꯡꯒꯤ ꯕꯥꯎꯟꯗꯔꯤꯁꯤꯡꯁꯤꯗ ꯑꯩꯈꯣꯏꯒꯤ ꯁꯟꯁꯤꯡ ꯃꯤ ꯔꯣꯇꯦꯁꯟ ꯇꯧꯔꯒ ꯃꯤ 20, 30, 20, 30 ꯁꯪꯖꯕꯅꯤ꯫ ꯑꯗꯨ ꯉꯔꯥꯡꯒꯤ ꯊꯧꯗꯣꯛꯁꯤꯗꯤ ꯑꯩꯈꯣꯏ ꯁꯪꯉꯤꯕ ꯖꯒꯥꯁꯤꯗ ꯑꯩꯈꯣꯏꯒꯤ ꯀꯨꯀꯤꯒꯤ ꯃꯤꯑꯣꯏ ꯈꯔꯅ ꯂꯥꯛꯑꯒ ꯇꯞꯅꯅ ꯂꯨꯝꯃꯒ ꯆꯪꯉꯒ ꯗꯥꯏꯔꯦꯛ ꯑꯅꯛꯄ ꯔꯦꯟꯖꯇ ꯅꯣꯡꯃꯩ ꯀꯥꯞꯁꯤꯟꯕꯤꯕꯅꯤ꯫ ꯑꯗꯨꯅ ꯃꯔꯝ ꯑꯣꯏꯔꯒ ꯍꯥꯏꯔꯤꯕ ꯁꯤꯒꯤ ꯃꯇꯥꯡꯗ ꯑꯩꯈꯣꯏꯒꯤ ꯒꯣꯔꯃꯦꯟꯒꯤ ꯁꯥꯏꯠꯇꯒꯤ ꯑꯩꯈꯣꯏꯒꯤꯗꯃꯛꯇ ꯁꯦꯀꯨꯔꯤꯇꯤ ꯊꯝꯕꯤꯔꯤꯕꯁꯤꯡꯁꯦ ꯀꯗꯥꯏꯗ ꯂꯩꯕꯤꯈ꯭ꯔꯒꯦ? ꯁꯦꯀꯨꯔꯤꯇꯤ ꯂꯥꯛꯑꯦ ꯍꯥꯏꯔꯒ ꯑꯩꯈꯣꯏꯕꯨ ꯉꯥꯛꯄꯤꯒꯗ꯭ꯔꯥ ꯍꯥꯏꯔꯒ ꯀꯗꯥꯏꯗ ꯇꯨꯝꯃꯒ ꯂꯩꯔꯤꯕꯅꯣ? ꯑꯗꯨꯅ ꯁꯦꯀꯨꯔꯤꯇꯤꯁꯤ ꯁꯨꯃꯥꯏꯅ ꯉꯥꯛꯄꯤꯔꯣꯏꯗꯕ ꯑꯣꯏꯕ ꯇꯥꯔꯒꯗꯤ ꯁꯦꯀꯨꯔꯤꯇꯤ ꯄꯥꯏꯔꯤꯕ ꯈꯨꯠꯂꯥꯏꯁꯤꯡꯁꯦ ꯑꯩꯈꯣꯏꯗ ꯁꯤꯟꯅꯕꯤꯔꯣ, ꯑꯩꯈꯣꯏ ꯂꯥꯟ ꯊꯦꯡꯅꯖꯔꯒꯦ ꯍꯥꯏꯕ ꯋꯥꯐꯝꯁꯤꯅꯤ ꯑꯩꯅ ꯊꯝꯖꯅꯤꯡꯉꯤ꯫